ꯐꯤꯗꯕꯦꯛ ꯆꯦꯅꯦꯜꯒꯤ ꯃꯥꯏꯀꯩꯗꯒꯤ ꯏꯀꯥꯏ ꯈꯨꯝꯅꯕꯒ ꯂꯣꯏꯅꯅ ꯉꯁꯤ ꯃꯥꯔꯆꯀꯤ ꯇꯥꯡ 16, ꯏꯪ ꯀꯨꯝꯖꯥ 2022, ꯌꯨꯝꯁꯀꯩꯁ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯍꯧꯈꯤꯕ ꯅꯣꯡꯃꯥꯏꯖꯤꯡ ꯅꯨꯃꯤꯠꯇ ꯕꯥꯁꯀꯥꯟꯗꯤꯗ ꯂꯩꯕ ꯗꯥꯔꯨꯜ ꯎꯂꯨꯝ ꯕꯥꯁꯀꯥꯟꯗꯤ ꯃꯗ꯭ꯔꯁꯥ ꯆꯍꯤꯒꯤ ꯑꯣꯏꯕ ꯈꯥꯇꯃꯦ ꯕꯨꯈꯥꯔꯤ ꯄꯥꯡꯊꯣꯛꯈ꯭ꯔꯦ꯫ ꯍꯧꯈꯤꯕ ꯆꯍꯤ 4-5 ꯑꯁꯤꯗ ꯈ꯭ꯋꯥꯏꯗꯒꯤ ꯍꯦꯟꯅ ꯇꯤꯟꯈꯤꯕ ꯃꯤꯊꯤꯠꯅꯤ ꯍꯥꯏꯅ ꯕꯥꯁꯀꯥꯟꯗꯤꯒꯤ ꯑꯀꯣꯏꯕꯗ ꯈꯨꯟꯗꯥ ꯂꯩꯇꯥꯗꯨꯅ ꯂꯩꯔꯤꯕ ꯃꯤꯆꯝꯁꯤꯡꯅ ꯐꯣꯡꯗꯣꯛꯅꯔꯛꯂꯤ꯫ ꯆꯥꯎꯔꯥꯛꯅ ꯃꯤ 10,000ꯗꯒꯤ 15ꯃꯨꯛ ꯑꯣꯏꯕ ꯌꯥꯏ ꯍꯥꯏꯅ ꯊꯥꯖꯅꯔꯤ꯫ ꯌꯥꯝꯅ ꯐꯖꯅ ꯃꯄꯨꯡ ꯐꯥꯅ ꯑꯁꯣꯏ ꯑꯉꯥꯝ ꯌꯥꯎꯗꯅ ꯏꯪꯅ ꯆꯤꯛꯅ ꯂꯣꯏꯁꯤꯟꯈ꯭ꯔꯦ ꯍꯥꯏꯅ ꯁꯤꯟꯖ ꯂꯥꯡꯖꯔꯤꯕ ꯀꯃꯤꯇꯤꯒꯤ ꯃꯥꯏꯀꯩꯗꯒꯤ ꯐꯣꯡꯗꯣꯛꯂꯛꯈꯤ꯫ ꯀꯨꯝꯁꯤ ꯁ꯭ꯇꯨꯗꯦꯟꯠ ꯌꯥꯝꯗꯦ, ꯁ꯭ꯇꯨꯗꯦꯟꯠ ꯌꯥꯝꯗꯦꯕ꯫ ꯑꯗꯨꯗꯒꯤ ꯃꯄꯥꯟꯒꯤ ꯃꯤꯅ All Assam Manipuri Muslim Student Unionꯅ ꯉꯔꯥꯡꯗꯒꯤ ꯆꯠꯊꯔꯤꯕ ꯑꯁꯥꯝꯒꯤ ꯃꯍꯩꯔꯣꯏꯁꯤꯡꯅ HSLCꯒꯤ ꯄꯔꯤꯈꯥ ꯑꯁꯤꯗ ꯌꯥꯏꯐ ꯄꯥꯎꯖꯦꯜ ꯄꯤꯖꯔꯤ ꯍꯥꯏꯅ All Assam Manipuri Muslim Student Unionꯒꯤ ꯃꯔꯨꯑꯣꯏꯕ ꯊꯧꯃꯤꯁꯤꯡꯅ ꯊꯥꯗꯣꯔꯛꯄ ꯆꯦꯔꯣꯜ ꯑꯃꯗ ꯑꯁꯨꯝꯅ ꯄꯜꯂꯤ꯫ ꯑꯁꯥꯝꯒꯤ ꯁꯥꯇ꯭ꯔ ꯁꯥꯇ꯭ꯔꯤꯁꯤꯡꯅ ꯒꯚꯔꯟꯃꯦꯟꯠꯒꯤ ꯌꯥꯊꯪ ꯃꯇꯨꯡ ꯏꯟꯅ ꯐꯖꯅ ꯑꯃꯁꯨꯡ ꯃꯥꯏ ꯄꯥꯛꯄ ꯔꯤꯖꯜꯠ ꯄꯨꯔꯛꯅꯕ ꯌꯥꯏꯐ ꯄꯥꯎꯖꯦꯜ ꯄꯤꯖꯔꯤ ꯍꯥꯏꯅ ꯄꯥꯎ ꯑꯁꯤꯅ ꯃꯈꯥ ꯇꯥꯔꯤ꯫ ꯐꯤꯗꯕꯦꯛ ꯆꯦꯅꯦꯜꯒꯤ ꯃꯥꯏꯀꯩꯗꯒꯤꯁꯨ ꯌꯥꯏꯐ ꯄꯥꯎꯖꯦꯜ ꯄꯤꯖꯔꯤ꯫ ꯍꯧꯈꯤꯕ ꯇꯥꯡ 10ꯒꯤ UP ꯏꯂꯦꯛꯁꯟꯗ UPꯒꯤ ꯃꯨꯁꯂꯤꯝ ꯀꯦꯟꯗꯤꯗꯦꯠ 34ꯅ ꯃꯥꯏ ꯄꯥꯛꯂꯛꯈ꯭ꯔꯦ꯫ ꯃꯥꯡꯗ ꯁꯨꯞꯅꯇꯒꯤ MLA 20 ꯈꯛꯇ ꯃꯨꯁꯂꯤꯝꯁꯤꯡꯗꯒꯤ ꯉꯝꯂꯝꯕ ꯑꯗꯨ ꯍꯟꯗꯛꯀꯤ ꯏꯂꯦꯛꯁꯟ ꯑꯁꯤꯗ ꯍꯤꯟꯗꯨꯁꯤꯡꯅ ꯌꯥꯝꯅ ꯐꯖꯅ ꯃꯨꯁꯂꯤꯝ ꯀꯦꯟꯗꯤꯗꯦꯠꯁꯤꯡꯗ ꯁꯧꯒꯠꯄꯅ ꯃꯔꯝ ꯑꯣꯏꯔꯒ ꯃꯁꯤꯡ 14 ꯍꯦꯟꯕ ꯉꯝꯂꯦ ꯍꯥꯏꯅ ꯃꯤꯗꯤꯌꯥꯗ ꯐꯣꯡꯗꯣꯛꯅꯔꯛꯂꯤ꯫ ꯉꯔꯥꯡ ꯁꯤꯜꯆꯔꯒꯤ ꯁꯗꯔꯘꯥꯠꯇ ꯂꯩꯕ ꯁꯣꯗꯣꯔ ꯊꯣꯡꯗꯒꯤ ꯃꯁꯛ ꯈꯪꯗꯕ ꯃꯤꯑꯣꯏ ꯑꯃ ꯕꯣꯔꯥꯛ ꯇꯨꯔꯦꯜꯗ ꯆꯣꯡꯊꯗꯨꯅ ꯃꯁꯥ ꯃꯊꯟꯇꯅ ꯊꯋꯥꯏ ꯂꯧꯒꯦ ꯇꯧꯔꯝꯕ ꯊꯦꯡꯅꯗꯨꯅ ꯃꯤꯌꯥꯝꯅ ꯀꯟꯅꯅꯕ ꯍꯣꯠꯅꯔꯤꯉꯩꯒꯤ ꯇꯥꯟꯖꯥ ꯑꯗꯨ ꯀꯦꯃꯦꯔꯥꯗ ꯆꯤꯡꯍꯧꯕꯒꯤ ꯃꯃꯤ ꯈꯔ꯫ ꯃꯤꯑꯣꯏ ꯑꯗꯨ ꯍꯤꯡꯂꯤꯕꯔꯥ ꯅꯠꯇ꯭ꯔꯒ ꯁꯤꯅ ꯐꯪꯂꯕ꯭ꯔꯥ ꯍꯥꯏꯕꯒꯤ ꯑꯀꯨꯞꯄ ꯄꯥꯎꯗꯤ ꯐꯪꯕ ꯉꯝꯗ꯭ꯔꯤ꯫ ꯈꯔꯅꯤ ꯃꯥꯡꯗ ꯀꯔꯅꯥꯇꯀꯥꯗ ꯍꯤꯖꯥꯕꯀꯤ ꯃꯇꯥꯡꯗ ꯊꯣꯛꯈꯤꯕ ꯋꯥꯊꯣꯛ ꯑꯗꯨꯒꯤ ꯀꯔꯅꯥꯇꯀꯥ ꯍꯥꯏ ꯀꯣꯔꯠꯀꯤ ꯆꯤꯐ ꯖꯁꯇꯤꯁ ꯔꯤꯇꯨꯔꯥꯖ ꯑꯋꯁꯊꯤꯅ ꯉꯔꯥꯡ ꯄꯤꯔꯛꯄ ꯖꯖꯃꯦꯟ ꯑꯗꯨ ꯑꯁꯨꯝꯅ ꯄꯤꯈ꯭ꯔꯦ: ꯁ꯭ꯀꯨꯜꯁꯤꯡꯗ ꯍꯤꯖꯥꯕ ꯌꯥꯎꯕ ꯌꯥꯔꯔꯣꯏ ꯍꯥꯏꯅ ꯄꯤꯔꯛꯈ꯭ꯔꯦ꯫ ꯉꯔꯥꯡ ꯀꯔꯅꯥꯇꯀꯥꯗ ꯁ꯭ꯀꯨꯜ ꯑꯦꯛꯖꯥꯝ ꯂꯩꯔꯝꯕꯅꯤ꯫ ꯇꯪꯈꯥꯏꯗ ꯊꯥꯗꯣꯛꯇꯨꯅ ꯁꯥꯇ꯭ꯔ ꯁꯥꯇ꯭ꯔꯤꯁꯤꯡꯅ ꯍꯥꯏ ꯀꯣꯔꯠꯀꯤ ꯋꯥꯌꯦꯜꯕꯨ ꯌꯥꯅꯤꯡꯗꯕ ꯐꯣꯡꯗꯣꯛꯇꯨꯅ ꯄ꯭ꯔꯣꯇꯦꯁ ꯇꯧꯈ꯭ꯔꯦ꯫ लोग पर्दा करना चाहते हैं, उनको करने देना चाहिए। जो लोग नहीं करते हैं, उनको नहीं करने, तो उस पे उनकी आज़ादी होनी चाहिए। हिंदू मुस्लिम एक है। हिजाब हमारी पहचान है। हिजाब हमारी पहचान है। हिजाब हमारी शान है। हिजाब हमारी शान है। हिंदुस्तान जिंदाबाद। हिंदुस्तान जिंदाबाद। नारे तकबीर। अल्लाहु अकबर। अल्लाहु अकबर। अल्लाहु अकबर। आप हिंदू धर्म की मानने वाली हैं, आपको क्या लगता है, जो लोग पर्दा करना चाहते हैं, उनको करने देना चाहिए, जो लोग नहीं करते हैं, उनको नहीं करने, तो उस पे उनकी आज़ादी होनी चाहिए या नहीं? बिल्कुल, ये भारत देश है। भारत में रहने वाले हर एक जात के लोग ये एक मुट्ठी बन के, हाँ, एक भारतीय की बात कहलाते। ये कोई अपने हिसाब से यह देश बोलते हिंदुत्व का ये नारा लगा के देश चल नहीं सकता। किसी भी धर्म आपको क्या ओढ़ना चाहिए, क्या पहनना चाहिए, ये पाबंदी नहीं लगाता, चाहे वो हिंदू हो, चाहे वो मुसलमान हो। आज हमारे भी है कि भाई हमको घूंघट ओढ़ना चाहिए, लेकिन ये निर्णय हम महिलाओं का है, हमें जींस पहनना है, हमें बुर्का पहनना है, ये हम निर्णय लेंगे, कोई सरकार तय नहीं कर सकती। सारी की सारी महिलाएं जो है हिजाब पहन करके कहीं ना कहीं ये इकट्ठा हो रही हैं, देख सकते हैं आप ये। तो ये जो है हिजाब को लेकर के जो है एक बड़ा प्रोटेस्ट जो है ये देखने को मिल रहा है यहाँ पे। तो अगर कोई सिख है, प्रैक्टिसिंग सिख, ꯔꯁꯤꯌꯥ ꯑꯃꯁꯨꯡ ꯌꯨꯀ꯭ꯔꯦꯟꯒꯤ ꯂꯥꯟ ꯃꯔꯛꯇ ꯌꯨꯔꯣꯄꯤꯌꯟ ꯂꯤꯗꯔꯁꯤꯡ ꯌꯨꯀ꯭ꯔꯦꯟ ꯆꯠꯇꯨꯅ ꯌꯦꯡꯁꯤꯟꯈ꯭ꯔꯦ꯫ ꯃꯤꯆꯝ ꯄ꯭ꯔꯖꯥꯁꯤꯡꯒꯤ ꯂꯩꯅꯕ ꯌꯨꯝ ꯀꯌꯥꯃꯔꯨꯝ ꯀꯥꯏꯚ ꯁꯤꯇꯤꯗ ꯑꯦꯌꯔ ꯁ꯭ꯇ꯭ꯔꯥꯏꯛꯅ ꯀꯥ ꯍꯦꯟꯅ ꯁꯣꯛꯄ ꯊꯦꯡꯅꯔꯦ ꯍꯥꯏꯅ ꯄꯣꯂꯦꯟ, ꯁ꯭ꯂꯣꯚꯦꯅꯤꯌꯥ ꯑꯃꯁꯨꯡ ꯆꯦꯛ ꯔꯤꯄꯕ꯭ꯂꯤꯛꯀꯤ ꯃꯀꯣꯛ ꯃꯔꯨꯁꯤꯡꯅ ꯐꯣꯡꯗꯣꯔꯛꯈ꯭ꯔꯦ꯫ ꯌꯨꯀ꯭ꯔꯦꯟꯒꯤ ꯄ꯭ꯔꯦꯁꯤꯗꯦꯟꯠ ꯖꯦꯂꯦꯟꯁꯀꯤꯒꯁꯨ ꯎꯅꯗꯨꯅ ꯋꯥꯔꯤ ꯁꯥꯟꯅꯈꯤ꯫ ꯍꯧꯖꯤꯛ ꯍꯧꯖꯤꯛ ꯔꯁꯤꯌꯥꯒꯤ ꯃꯀꯣꯛ ꯃꯔꯨꯁꯤꯡꯒ ꯌꯥꯅꯕ ꯄꯨꯔꯛꯅꯕ ꯀꯟꯅ ꯇꯛꯁꯤꯟꯅꯔꯤ ꯍꯥꯏꯅ ꯆꯦꯔꯣꯜ ꯑꯁꯤꯅ ꯃꯈꯥ ꯇꯥꯔꯤ꯫ ꯍꯧꯖꯤꯛ ꯑꯃꯨꯛ ꯂꯧꯕꯤꯔꯁꯤ ꯁꯥꯟꯅꯕꯨꯡꯒꯤ ꯄꯥꯎ꯫ ꯏꯟꯗꯤꯌꯥꯅ ꯁ꯭ꯔꯤ ꯂꯪꯀꯥꯕꯨ ꯔꯟ 238ꯗ ꯃꯥꯏꯊꯤꯕ ꯄꯤꯈ꯭ꯔꯦ꯫ ꯚꯥꯔꯠꯅ ꯑꯅꯤꯁꯨꯕ ꯇꯦꯁ ꯃꯦꯆꯇ ꯁ꯭ꯔꯤ ꯂꯪꯀꯥꯕꯨ ꯃꯥꯏꯊꯤꯕ ꯄꯤꯕꯒ ꯀꯣꯟꯅꯅ ꯚꯥꯔꯠꯇ ꯏꯁꯥꯒꯤ ꯂꯩꯕꯥꯛꯇ ꯊꯪꯅꯅ ꯇꯦꯁ ꯁꯦꯔꯤꯁ 15 ꯉꯝꯕꯁꯨ ꯑꯣꯏꯈ꯭ꯔꯦ꯫ ꯃꯦꯆ ꯑꯁꯤꯗ ꯔꯤꯁꯕ ꯄꯟꯠꯅ ꯄ꯭ꯂꯦꯌꯔ ꯑꯣꯐ the ꯁꯦꯔꯤꯁꯁꯨ ꯇꯥꯈ꯭ꯔꯦ ꯍꯥꯏꯅ BCCIꯅ ꯐꯣꯡꯗꯣꯔꯛꯄ ꯆꯦꯔꯣꯜ ꯑꯃꯅ ꯈꯪꯍꯜꯂꯛꯂꯤ꯫ ꯐꯤꯗꯕꯦꯛ ꯆꯦꯅꯦꯜꯅ ꯄꯥꯎ ꯄꯥꯊꯣꯛꯆꯕ ꯃꯇꯥꯡ ꯑꯁꯤꯗ ꯂꯣꯏꯁꯤꯟꯖꯔꯦ꯫ ꯉꯁꯤꯒꯤ ꯑꯣꯏꯅ ꯀꯥꯏꯅꯅꯕ ꯌꯥꯊꯪ ꯅꯤꯖꯔꯤ꯫